ꯃꯌꯥꯝ ꯉꯁꯤꯁꯨ ꯃꯌꯥꯝꯒꯤꯗꯃꯛꯇ ꯅꯨꯡꯉꯥꯏꯔꯕ ꯚꯤꯗꯤꯑꯣ ꯑꯃ ꯄꯨꯗꯨꯅ ꯂꯥꯛꯆꯔꯤ ꯚꯤꯗꯤꯑꯣ ꯑꯁꯤꯗꯤ ꯃꯌꯥꯝꯅ FBꯗ ꯏꯟꯁꯇꯥꯗ ꯁ꯭ꯇꯦꯇꯁꯇ ꯅꯨꯡꯁꯤꯕꯅ ꯅꯨꯡꯁꯤꯕꯒꯤ ꯅꯨꯡꯁꯤꯕ ꯉꯥꯛꯇ ꯉꯥꯏꯈ꯭ꯔꯦ ꯑꯗꯣ ꯑꯩꯗꯤ ꯅꯨꯡꯁꯤꯕ ꯍꯥꯏꯕꯁꯤ ꯀꯔꯤꯅꯣ ꯃꯁꯛ ꯈꯪꯖꯗ꯭ꯔꯦ ꯑꯗꯨꯅ ꯂꯝꯕꯤꯁꯤꯗ ꯂꯩꯔꯝꯕ ꯀꯅꯥꯒꯤ ꯑꯉꯥꯡ ꯅꯨꯕꯤ ꯍꯅꯨꯕ ꯍꯅꯥꯕꯤ ꯈꯨꯗꯤꯡꯃꯛꯇ ꯆꯪꯉꯒ ꯑꯩ ꯍꯪꯖꯒꯦ ꯅꯨꯡꯁꯤꯕ ꯍꯥꯏꯕꯁꯤ ꯀꯔꯤꯅꯣ ꯍꯥꯏꯅ ꯑꯗꯣ ꯃꯌꯥꯝꯅ ꯃꯤꯠꯌꯦꯡ ꯇꯝꯕꯤ ꯃꯌꯥꯝꯅ ꯈꯪꯕ ꯌꯥꯎꯔꯒꯁꯨ ꯅꯨꯡꯁꯤꯕ ꯍꯥꯏꯕꯁꯤ ꯀꯔꯤꯅꯣ ꯈꯪꯕ ꯌꯥꯎꯔꯒꯁꯨ ꯃꯌꯥꯝꯅ ꯀꯃꯦꯟꯇ ꯇꯧꯁꯤꯟꯕꯤꯔꯝꯃꯣ ꯑꯗꯨꯗꯤ ꯃꯌꯥꯝ ꯍꯧꯔꯁꯤ ꯀꯔꯥꯏꯅꯣ ꯂꯝꯕꯤꯁꯤꯗ ꯉꯁꯤꯗꯤ ꯃꯤꯕꯨ ꯑꯝꯕ ꯎꯗꯦꯗ ꯏꯊꯣꯛ ꯊꯣꯛꯇꯕ꯭ꯔꯥ ꯀꯩꯅꯣ ꯂꯝꯕꯤꯁꯤ ꯏꯆꯤꯛ ꯆꯤꯛꯏꯗ ꯍꯁ ꯑꯁꯤꯗ ꯑꯃꯗꯤ ꯂꯩꯔꯦ ꯑꯁꯤꯗ ꯍꯦꯛꯇ ꯍꯪꯉꯒꯦ ꯑꯩ ꯚꯥꯏ ꯁꯤꯗ ꯀꯩꯗꯧꯕꯤꯔꯝꯃꯤꯃꯣ ꯑꯁ ꯒꯦꯝ ꯁꯥꯟꯅꯔꯝꯕꯅꯤꯗ ꯃꯇꯥꯎ ꯀꯔꯤ ꯒꯦꯝꯅꯣꯅꯦ ꯀ꯭ꯂꯥꯁ ꯑꯣꯐ ꯀ꯭ꯂꯥꯟꯅꯤꯗꯕ ꯀꯩꯅꯣꯝꯇ ꯍꯪꯒꯦ ꯒꯦꯝꯗꯨ ꯉꯥꯛꯇꯪ ꯇꯣꯛꯄ ꯌꯥꯔꯣꯏꯗ꯭ꯔꯣ ꯌꯥꯅꯤ ꯍꯪꯉꯣ ꯃꯔꯨꯞꯄꯨ ꯁ꯭ꯋꯥꯏꯗꯩꯔꯣꯕ ꯃꯥꯅꯦ ꯃꯔꯨꯞ ꯑꯩ ꯁ꯭ꯋꯥꯏꯗꯩꯅꯦ ꯀꯩ ꯂꯩꯔꯒꯦ ꯅꯪꯕꯣ ꯑꯩ ꯋꯥ ꯑꯝꯇ ꯍꯪꯒꯦꯅ ꯇꯧꯕ ꯅꯨꯡꯁꯤꯕ ꯈꯪꯕ꯭ꯔꯥ ꯅꯨꯡꯁꯤꯕ ꯍꯥꯏꯗꯣ ꯑꯩ ꯆꯥꯛ ꯆꯔꯨꯛ ꯑꯝꯇ ꯆꯥꯃꯤꯟꯅꯩ ꯍꯧꯃꯤꯟ ꯀꯥꯃꯤꯟꯅꯔꯤꯃꯤꯅꯦ ꯑꯋꯥ ꯅꯨꯡꯉꯥꯏ ꯁꯔꯨꯛ ꯌꯥꯃꯤꯟꯅꯗꯅ ꯃꯥꯒꯤ ꯀꯅꯥꯒꯤ ꯀꯔꯤ ꯂꯣꯏ ꯇꯧꯅꯔꯒ ꯂꯥꯛꯏꯕ ꯑꯩꯒꯤ ꯃꯔꯨꯞꯅꯤꯅꯦ ꯅꯨꯡꯁꯤꯕ ꯍꯥꯏꯗꯣ ꯅꯪꯕꯨ ꯀꯩ ꯂꯩꯔꯒꯦꯕ ꯅꯨꯡꯁꯤꯕ ꯊꯤꯔꯛꯏꯁꯦ ꯅꯨꯡꯁꯤꯕ ꯍꯥꯏꯗꯣ ꯑꯩ ꯊꯤꯕ ꯂꯥꯛꯏꯕꯅꯦ ꯍꯥꯏꯕ ꯅꯨꯡꯁꯤꯕꯗꯣ ꯑꯩ ꯈꯪꯅꯤꯡꯗꯅ ꯅꯨꯡꯁꯤꯕ ꯈꯪꯅꯤꯡꯉꯦꯕ ꯅꯨꯡꯁꯤꯕꯗꯨ ꯍꯧꯖꯤꯛꯇ ꯁꯣꯝ ꯆꯠꯈ꯭ꯔꯤꯃꯤ ꯅꯪ ꯈꯤꯇꯪ ꯉꯜꯂꯝꯃꯒꯗꯤ ꯊꯦꯡꯅꯒꯗꯕ ꯂꯥꯛꯑꯣ ꯑꯩ ꯇꯥꯛꯀꯦ ꯂꯥꯛꯑꯣ ꯀꯔꯤꯅꯣꯅꯦ ꯍꯥꯏꯁꯤꯕꯣ ꯅꯨꯡꯁꯤꯕ ꯃꯔꯛꯇ ꯆꯠꯁꯤ ꯂꯥꯛꯑꯣ ꯑꯩ ꯇꯥꯛꯀꯦ ꯅꯨꯡꯁꯤꯕ ꯍꯥꯏꯗꯣ ꯑꯩ ꯇꯥꯛꯀꯦ ꯅꯨꯡꯁꯤꯕꯗ ꯌꯨꯝꯗ ꯂꯩꯔꯦ ꯅꯨꯡꯁꯤꯕ ꯏꯇꯥꯎ ꯅꯪꯁꯤ ꯃꯥ ꯃꯁꯛ ꯈꯪꯅꯤꯡꯉꯦ ꯂꯥꯛꯏꯅꯦ ꯏꯇꯥꯎ ꯀꯩꯍꯜꯂꯣ ꯏꯇꯥꯎ ꯏꯇꯥꯎ ꯅꯨꯡꯁꯤꯕꯁꯨ ꯐꯪꯅꯔꯝꯃꯦꯅ ꯅꯣꯏꯅꯤ ꯊꯦꯡꯅꯔꯝꯃꯦꯅ ꯅꯣꯏꯅꯤ ꯂꯩꯍꯧꯔꯣ ꯅꯣꯏꯅꯤ ꯋꯥꯔꯤ ꯁꯥꯕꯗꯨ ꯂꯩꯍꯧꯔꯣ ꯑꯩ ꯆꯠꯂꯒꯦꯀꯣ ꯅꯨꯡꯁꯤꯕ ꯑꯩ ꯆꯠꯂꯦ ꯍꯣꯏ ꯀꯩ ꯃꯔꯨꯞ ꯑꯩꯕꯨ ꯊꯤꯔꯛꯄꯗꯤ ꯏꯇꯥꯎ ꯑꯩ ꯅꯪ ꯊꯤꯔꯛꯄꯗ ꯑꯩꯗꯤ ꯅꯨꯡꯁꯤꯕ ꯂꯥꯛꯀꯦ ꯅꯨꯡꯁꯤꯕ ꯍꯥꯏꯗꯣ ꯑꯩꯅꯤꯅꯦ ꯅꯪꯒꯤ ꯑꯄꯥꯝꯕꯗꯨ ꯀꯔꯤꯅꯣ ꯍꯥꯏꯔꯣꯅꯦ ꯅꯠꯇꯦ ꯑꯩ ꯅꯪ ꯊꯤꯕ ꯂꯥꯛꯄ ꯅꯠꯇꯦ ꯑꯩꯗꯤ ꯅꯨꯡꯁꯤꯕꯁꯤ ꯀꯔꯤꯅꯣ ꯈꯪꯅꯤꯡꯗꯅ ꯅꯨꯡꯁꯤꯕ ꯊꯤꯕ ꯂꯥꯛꯄꯅꯦ ꯍꯥꯏꯕ ꯑꯗꯨ ꯀꯔꯤꯅꯣ ꯑꯩꯁꯤ ꯅꯨꯡꯁꯤꯕꯅꯤ ꯅꯪꯒꯤ ꯑꯄꯥꯝꯕꯗꯣ ꯑꯩꯉꯣꯟꯗ ꯍꯥꯏꯔꯣ ꯑꯗꯨꯒ ꯍꯥꯏꯔꯒꯦ ꯑꯩꯗꯤ ꯅꯪꯊꯤꯕ ꯂꯥꯛꯄ ꯅꯠꯇꯦ ꯍꯥꯏꯕ ꯑꯩꯗꯤ ꯅꯨꯡꯁꯤꯕ ꯊꯤꯕ ꯂꯥꯛꯄꯅꯦ ꯍꯥꯏꯕ ꯅꯨꯡꯁꯤꯕ ꯍꯥꯏꯗꯣ ꯑꯩꯅꯤꯅꯦ ꯅꯪꯕꯣ ꯑꯩꯗꯤ ꯅꯪ ꯊꯤꯕ ꯂꯥꯛꯄ ꯅꯠꯇꯦ ꯍꯥꯏꯕ ꯑꯩꯗꯤ ꯅꯨꯡꯁꯤꯕ ꯊꯤꯕ ꯂꯥꯛꯄꯅꯦ ꯍꯥꯏꯕ ꯊꯣꯔꯥ ꯃꯆꯥ ꯍꯥꯏꯕꯤ ꯐ꯭ꯔꯦꯟ ꯃꯌꯥꯝ ꯉꯁꯤꯒꯤꯗꯤ ꯚꯤꯗꯤꯑꯣꯁꯤ ꯃꯇꯥꯡꯁꯤꯗ ꯂꯣꯏꯁꯤꯟꯖꯔꯦ ꯑꯗꯨ ꯚꯤꯗꯤꯑꯣꯁꯤ ꯐꯖꯗꯦ ꯃꯌꯥꯝꯅ ꯀꯃꯦꯟ ꯍꯥꯏꯕꯤꯔꯝꯃꯣ ꯐꯖꯗ꯭ꯔꯁꯨ ꯃꯌꯥꯝꯅ ꯃꯊꯪ ꯐꯖꯅꯤꯡꯉꯥꯏ ꯅꯦꯛꯁꯀꯤ ꯚꯤꯗꯤꯑꯣ ꯑꯄꯥꯝꯕ ꯂꯩꯔꯒꯁꯨ ꯀꯃꯦꯟꯗ ꯑꯗꯨꯝ ꯍꯥꯏꯕꯤꯔꯝꯃꯣ ꯑꯩꯈꯣꯏ ꯑꯗꯨꯝ ꯇꯧꯖꯔꯛꯀꯦ ꯃꯌꯥꯝꯅ ꯁꯕꯁꯀ꯭ꯔꯥꯏꯕ ꯇꯧꯗ꯭ꯔꯤꯕ ꯏꯆꯤꯜ ꯏꯅꯥꯎꯁꯤꯡꯅ ꯁꯕꯁꯀ꯭ꯔꯥꯏꯕ ꯇꯧꯁꯟꯕꯤꯔꯝꯃꯣ ꯂꯥꯏꯛ ꯁꯕꯁꯀ꯭ꯔꯥꯏꯕ ꯇꯧꯁꯟꯕꯤꯔꯝꯃꯣ ꯉꯁꯤꯒꯤꯗꯤ ꯃꯇꯥꯡꯁꯤꯗ ꯚꯤꯗꯤꯑꯣ ꯂꯣꯏꯁꯤꯟꯖꯔꯒꯦ ꯃꯌꯥꯝ ꯅꯨꯡꯁꯤꯕ ꯊꯤꯔꯤꯕꯅ ꯃꯤ ꯃꯃꯤꯡ ꯑꯁꯦꯡꯕꯗ ꯅꯨꯡꯁꯤꯕ ꯊꯤꯕꯤꯔꯅ ꯃꯔꯝꯗꯤ ꯀꯣꯛꯄ ꯌꯥꯎꯖꯅꯤꯍꯦ ꯀꯩꯅꯣ ꯅꯨꯡꯁꯤꯕ ꯊꯤꯕ ꯂꯥꯛꯄꯅꯦꯕ ꯅꯨꯡꯁꯤꯕ ꯍꯥꯏꯗꯣ ꯑꯩ ꯏꯇꯥꯎꯅꯤꯅꯦ ꯑꯩꯒ ꯂꯨ ꯂꯩꯅꯈ꯭ꯔꯕ 2, 3